ꯕꯤꯁꯃꯤꯜꯂꯥꯍꯤꯔꯔꯍꯃꯥꯅꯤꯔꯔꯍꯤꯝ꯫ ꯑꯜꯍꯝꯗꯨꯂꯤꯜꯂꯥꯍ꯫ ꯃꯨꯍꯇꯔꯝ ꯗꯣꯁꯇꯣ, ꯍꯧꯖꯤꯛ ꯑꯩꯈꯣꯏꯒꯤ ꯃꯥꯡꯗ ꯍꯖꯔꯠ ꯃꯧꯂꯥꯅꯥ ꯃꯨꯐꯇꯤ ꯅꯁꯤꯝ ꯁꯥꯍꯕ, ꯖꯣ ꯑꯩꯈꯣꯏꯒꯤ ꯅꯕꯤꯒꯤ ꯄꯩꯒꯥꯝꯒꯤ ꯆꯦꯅꯦꯜꯒꯤ ꯑꯣꯗꯤꯌꯦꯟꯁꯁꯤꯡꯅ ꯃꯁꯂꯥ ꯍꯪꯉꯛꯄ ꯃꯇꯝꯗ ꯄꯥꯎꯈꯨꯝ ꯄꯤꯕꯤꯔꯛꯄ ꯑꯗꯨꯒꯨꯝꯂꯕ ꯍꯖꯔꯠꯇꯨꯅꯤ ꯑꯩꯈꯣꯏꯒꯤ ꯃꯥꯡꯗ ꯍꯧꯖꯤꯛ ꯍꯧꯖꯤꯛ ꯂꯩꯔꯤꯕꯁꯤ꯫ ꯃꯍꯥꯛꯀꯤ ꯕꯌꯥꯟꯁꯨ ꯃꯌꯥꯝꯅ ꯇꯥꯟꯅꯔꯝꯃꯒꯅꯤ꯫ ꯍꯧꯈꯤꯕ ꯅꯨꯃꯤꯠ ꯈꯔꯅꯤꯒꯤ ꯃꯃꯥꯡꯗ ꯁꯟꯗꯣꯛꯅ ꯕꯌꯥꯟ ꯇꯧꯖꯔꯛꯄ ꯃꯍꯥꯛꯁꯤꯅꯤ꯫ ꯑꯗꯨꯒ ꯖꯣ ꯏꯁꯂꯥꯝꯒꯤ ꯄꯥꯎꯖꯦꯜ ꯑꯃꯁꯨꯡ ꯅꯕꯤꯒꯤ ꯄꯩꯒꯥꯝꯒꯤ ꯒ꯭ꯔꯨꯞꯇ, ꯋꯥꯠꯁꯑꯞ ꯒ꯭ꯔꯨꯞꯇ, ꯑꯩꯈꯣꯏꯅ ꯍꯪꯉꯛꯏꯕ ꯋꯥꯍꯪꯁꯤꯡꯗꯨꯒꯤ ꯄꯥꯎꯈꯨꯝ ꯑꯦꯛꯖꯦꯛꯂꯤ ꯄꯤꯕꯤꯔꯛꯄ ꯃꯤꯁꯛꯇꯨ ꯃꯍꯥꯛꯁꯤꯅꯦꯕ꯫ ꯑꯗꯨꯅ ꯃꯍꯥꯛꯁꯤ ꯑꯩꯈꯣꯏꯒꯤ ꯃꯅꯥꯛꯇ ꯂꯦꯡꯁꯤꯜꯂꯒ ꯂꯩꯕꯅꯤꯅ, ꯇꯁꯦꯡꯅꯃꯛꯀꯤ ꯁꯤꯒꯤ ꯇꯥꯟꯖꯥ ꯑꯁꯤ ꯌꯥꯝꯅ ꯃꯔꯨ ꯑꯣꯏꯕ ꯇꯥꯟꯖꯥꯅꯦꯅ ꯈꯟꯖꯔꯒ, ꯃꯍꯥꯛꯉꯣꯟꯗꯒꯤ ꯑꯩꯈꯣꯏꯒꯤ ꯀꯥꯟꯅꯒꯗꯕ ꯋꯥꯍꯩ ꯈꯔ ꯈꯖꯤꯛꯇꯪ ꯇꯥꯍꯧꯁꯦꯅ ꯑꯩ ꯃꯍꯥꯛꯉꯣꯟꯗꯒꯤ ꯃꯇꯝꯁꯤ ꯂꯧꯖꯕꯅꯤ꯫ ꯑꯗꯨꯅ ꯇꯁꯦꯡꯅꯃꯛꯀꯤ ꯃꯅꯤꯄꯨꯔꯁꯤꯗ ꯂꯩꯔꯤꯕ ꯃꯨꯁꯜꯃꯥꯟꯁꯤꯡꯁꯤ ꯏꯁꯂꯥꯝꯁꯤꯕꯨ ꯊꯧꯋꯥ ꯁꯥꯗ꯭ꯔꯤꯕ, ꯏꯃꯥꯟꯁꯤꯕꯨ ꯏꯃꯥꯟꯅꯦꯅ ꯈꯟꯖꯤꯜꯂꯛꯇ꯭ꯔꯤꯕ, ꯑꯃꯁꯨꯡ ꯅꯕꯤꯒꯤ ꯇꯔꯤꯀꯥꯁꯤꯕꯨ ꯀꯩꯁꯨ ꯑꯣꯏꯅ ꯂꯧꯔꯛꯇ꯭ꯔꯤꯕ, ꯁꯤꯇ ꯅꯠꯇꯅ ꯒꯦꯔꯒꯤ ꯇꯔꯤꯀꯥꯁꯤꯡꯁꯤꯗ ꯆꯠꯅꯔꯤꯕ, ꯑꯗꯨꯒ ꯁꯤꯗꯒꯤꯁꯨ ꯍꯦꯟꯅ ꯑꯃꯨꯛꯀ ꯒꯦꯔ ꯐꯥꯎꯕ ꯑꯣꯟꯕ ꯌꯥꯎꯅꯔꯤꯁꯤ, ꯁꯤꯒꯤ ꯃꯇꯥꯡꯗ ꯑꯩ ꯃꯨꯐꯇꯤ ꯁꯥꯍꯕ, ꯍꯖꯔꯠ ꯃꯧꯂꯥꯅꯥ ꯃꯨꯐꯇꯤ ꯁꯥꯍꯕ, ꯑꯩꯈꯣꯏꯒꯤ ꯁꯨꯃꯦꯁ ꯁꯥꯍꯕ, ꯃꯍꯥꯛꯉꯣꯟꯗ ꯗꯔꯈꯥꯁ ꯇꯧꯖꯔꯤ꯫ ꯁꯤꯒꯤ ꯃꯇꯥꯡꯗ ꯑꯣꯗꯤꯌꯦꯟꯁꯁꯤꯡꯁꯤꯗ ꯋꯥꯐꯝ ꯈꯔꯇꯪ ꯊꯝꯕꯤꯔꯒ ꯑꯩꯈꯣꯏ ꯄꯨꯝꯅꯃꯛꯄꯨ ꯅꯍꯥꯛꯀꯤ ꯑꯗꯨꯒꯨꯝꯂꯕ ꯌꯥꯝꯅ ꯃꯔꯨ ꯑꯣꯏꯔꯕ ꯋꯥꯐꯝ ꯀꯌꯥꯗꯨꯅ ꯑꯩꯈꯣꯏꯕꯨ ꯄꯦꯜꯍꯟꯕꯤꯌꯨ ꯍꯥꯏꯅ ꯗꯔꯈꯥꯁ ꯇꯧꯖꯔꯤ꯫ ꯑꯗꯨꯅ ꯅꯍꯥꯛꯅ ꯋꯥꯍꯩ ꯈꯔꯇꯪ ꯊꯝꯕꯤꯅꯉꯥꯏꯒꯤꯗꯃꯛꯇ ꯍꯥꯏꯖꯔꯤ꯫ السلام عليكم ورحمة الله وبركاته. قال النبي صلى الله تعالى عليه وسلم: كلكم راع وكلكم مسؤول عن رعيته، أو كما عليه الصلاة والتسليم. ꯗꯨꯅꯤꯌꯥꯗ ꯂꯥꯛꯏꯕ ꯃꯤꯑꯣꯏꯕ ꯈꯨꯗꯤꯡꯃꯛ ꯑꯁꯤ ꯍꯖꯔꯠꯇꯦ ꯑꯥꯗꯝ ꯑꯂꯩꯍꯤ ꯁꯂꯥꯇꯨ ꯋꯁꯁꯂꯥꯝ ꯑꯃꯗꯤ ꯍꯖꯔꯠꯇꯦ ꯍꯋꯥ ꯔꯖꯤꯌꯜꯂꯥꯍꯨ ꯇꯥꯂꯥ ꯑꯟꯍꯥꯒꯤ ꯃꯆꯥ ꯃꯁꯨ ꯉꯥꯛꯇꯅꯤ꯫ ꯑꯗꯨꯒꯤ ꯃꯅꯨꯡꯗꯒꯤ ꯑꯜꯂꯥꯍ ꯇꯥꯂꯥꯅ ꯑꯅꯤ ꯊꯣꯛꯅ ꯈꯥꯏꯗꯣꯛꯄꯤ, ꯏꯃꯥꯜ ꯋꯥꯂꯥ ꯍꯥꯏꯕ ꯑꯃ, ꯒꯩꯔ ꯏꯃꯥꯜ ꯋꯥꯂꯥ ꯍꯥꯏꯕ ꯑꯃ꯫ ꯏꯃꯥꯜ ꯋꯥꯂꯥꯒꯤꯗꯃꯛꯇ ꯑꯜꯂꯥꯍꯅ ꯏꯃꯥꯟꯒꯤ ꯃꯅꯨꯡꯗ ꯂꯦꯜꯂꯕ ꯃꯤꯑꯣꯏꯁꯤꯡꯒꯤꯗꯃꯛꯇ ꯖꯟꯅꯠ ꯊꯧꯔꯥꯡ ꯇꯧꯔ ꯊꯝꯕꯤꯈ꯭ꯔꯦ꯫ ꯏꯃꯥꯟꯒꯤ ꯃꯄꯥꯟꯗ ꯂꯦꯟꯕꯁꯤꯡꯗꯨꯒꯤꯗꯃꯛꯇ ꯖꯍꯟꯅꯝ ꯊꯧꯔꯥꯡ ꯇꯧꯔꯒ ꯊꯝꯈ꯭ꯔꯦ꯫ ꯏꯃꯥꯟꯋꯥꯂꯥ ꯑꯁꯤ ꯑꯜꯂꯥꯍ ꯋꯥꯍꯗꯍꯨ ꯂꯥ ꯁꯔꯤꯛꯀꯤ ꯃꯅꯥꯛꯇ ꯌꯥꯝꯅ ꯊꯥꯛ ꯋꯥꯡꯉꯤ꯫ ꯗꯨꯅꯤꯌꯥ ꯑꯁꯤ ꯏꯃꯥꯟꯋꯥꯂꯥꯗꯒꯤ ꯍꯧꯔꯛꯈꯤꯕꯅꯤ꯫ ꯑꯗꯨꯅ ꯑꯍꯧꯕꯗ ꯏꯃꯥꯟꯋꯥꯂꯥꯗꯒꯤ ꯍꯧꯅ ꯂꯥꯛꯈ꯭ꯔꯕ ꯃꯨꯁꯜꯃꯥꯟꯁꯦ ꯃꯁꯤ ꯊꯥꯛ ꯌꯥꯝꯅ ꯋꯥꯡꯉꯤ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯒꯤ ꯃꯅꯨꯡꯗ ꯑꯃꯨꯛꯀ ꯍꯟꯅ ꯃꯍꯥꯛꯀꯤ ꯎꯝꯃꯠꯇ ꯑꯣꯏꯍꯟꯕꯤꯕꯁꯦ ꯃꯁꯤꯁꯨ ꯑꯆꯧꯕ ꯅꯤꯌꯥꯃꯠ ꯑꯃꯅꯤ꯫ ꯕꯦꯁꯛ꯫ ꯍꯗꯤꯁ ꯁꯔꯤꯐꯇ ꯂꯥꯛꯏ, ꯑꯜꯂꯥꯍꯒꯤ ꯅꯕꯤ ꯑꯂꯩꯍꯤ ꯁꯂꯥꯇꯨ ꯇꯁꯂꯤꯝꯅ ꯍꯥꯏꯕꯤꯔꯝꯃꯤ, ꯃꯤꯑꯣꯏ ꯀꯥꯡꯕꯨ ꯑꯃꯅ ꯐꯖꯔ ꯅꯃꯥꯖ ꯃꯇꯨꯡꯗꯒꯤꯅ ꯖꯣꯍꯔ ꯐꯥꯎꯕ ꯊꯕꯛ ꯁꯨꯏ, ꯀꯥꯡꯕꯨ ꯑꯃꯅ ꯖꯣꯍꯔ ꯃꯇꯨꯡꯗꯒꯤꯅ ꯑꯁꯔ ꯐꯥꯎꯕ ꯁꯨꯏ, ꯀꯥꯡꯕꯨ ꯑꯃꯅ ꯑꯁꯔꯗꯒꯤꯅ ꯃꯒ꯭ꯔꯤꯕ ꯐꯥꯎ ꯁꯨꯏ꯫ ꯑꯍꯨꯝꯃꯛꯀꯤ ꯈꯨꯠꯁꯨꯃꯜ ꯑꯁꯤꯗꯤ ꯆꯞ ꯃꯥꯟꯅꯩ꯫ ꯁꯍꯥꯕꯥꯅ ꯍꯪꯒꯠꯂꯤ, "ꯍꯦ ꯑꯜꯂꯥꯍꯒꯤ ꯔꯁꯨꯜ, ꯑꯍꯥꯟꯕꯒꯤ ꯒ꯭ꯔꯨꯞ ꯑꯗꯨ ꯃꯇꯝ ꯌꯥꯝꯅ ꯁꯥꯡꯉꯤ, ꯑꯅꯤꯁꯨꯕꯒꯤ ꯒ꯭ꯔꯨꯞ ꯑꯁꯤꯗꯤ ꯑꯃꯨꯛꯀ ꯍꯥꯟꯅꯗꯒꯤꯗꯤ ꯈꯔ ꯇꯦꯟꯁꯤꯜꯂꯤ꯫ ꯇꯧꯏꯒꯨꯝꯁꯨꯡ ꯑꯀꯣꯟꯕꯒꯤ ꯑꯍꯨꯝꯁꯨꯕ ꯒ꯭ꯔꯨꯞ ꯑꯁꯤꯗꯒꯤꯗꯤ ꯃꯍꯥꯛꯅ ꯍꯦꯟꯅ ꯁꯥꯡꯉꯤ꯫ ꯑꯀꯣꯟꯕꯒꯤ ꯒ꯭ꯔꯨꯞ, ꯑꯍꯨꯝꯁꯨꯕ ꯒ꯭ꯔꯨꯞꯁꯤꯅ ꯈ꯭ꯋꯥꯏꯗꯒꯤ ꯍꯦꯟꯅ ꯃꯇꯝ ꯇꯦꯜꯂꯤ, ꯑꯗꯨꯒ ꯈꯨꯠꯁꯨꯃꯟ ꯃꯥꯟꯅꯔꯤꯁꯤ ꯀꯝꯗꯧꯕꯅꯣ?" ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "ꯑꯍꯥꯟꯕ ꯑꯅꯤꯁꯨꯕꯒꯤ ꯒ꯭ꯔꯨꯞꯁꯤꯡꯗꯣ ꯑꯩꯒꯤ ꯃꯥꯡꯗ ꯍꯧꯈ꯭ꯔꯕ ꯅꯕꯤꯁꯤꯡ ꯑꯗꯨꯒꯤ ꯎꯝꯃꯠꯁꯤꯡ ꯑꯗꯨꯅꯤ, ꯀꯧꯝꯁꯤꯡ ꯑꯗꯨꯅꯤ꯫ ꯑꯁꯔꯗꯩꯅ ꯃꯒ꯭ꯔꯤꯕ ꯐꯥꯎꯕꯗ ꯊꯕꯛ ꯁꯨꯔꯤꯕ ꯀꯥꯡꯕꯨꯁꯤꯡ ꯑꯗꯨꯅ ꯑꯩꯒꯤ ꯎꯝꯃꯠꯅꯤ꯫ ꯑꯩꯒꯤ ꯎꯝꯃꯠꯁꯦ ꯌꯥꯝꯅ ꯄꯨꯟꯁꯤ ꯇꯦꯜꯂꯤ ꯍꯧꯈ꯭ꯔꯕ ꯃꯤꯑꯣꯏꯁꯤꯡ ꯑꯗꯨꯒꯤ ꯑꯦꯇꯕꯥꯔꯗ꯫ ꯇꯧꯏꯒꯨꯝꯁꯨꯡ ꯑꯜꯂꯥꯍ ꯇꯥꯂꯥꯅ ꯃꯇꯝ ꯁꯥꯡꯅ ꯊꯕꯛ ꯁꯨꯕꯁꯤꯡꯗꯣ ꯃꯗꯨꯒ ꯃꯥꯟꯅꯍꯟꯕꯤꯅꯤ꯫ ꯕꯍꯔꯍꯥꯜ, ꯎꯝꯃꯠꯇꯦ ꯃꯨꯍꯝꯃꯗꯤꯌꯥꯗ ꯆꯜꯍꯟꯕꯤꯔꯕ ꯑꯩꯈꯣꯏꯁꯦ ꯃꯁꯤꯒꯤ ꯇꯧꯕꯤꯃꯜ ꯑꯩꯈꯣꯏ ꯃꯁꯛ ꯈꯪꯕ ꯇꯥꯏ꯫ ꯅꯠꯇꯕ ꯇꯥꯔꯒꯗꯤ ꯅꯣꯡꯃ ꯅꯣꯡꯃꯒꯤ ꯏꯁꯥꯗꯒꯤ ꯏꯃꯥꯟ ꯂꯥꯞꯊꯣꯛꯈꯤꯕꯅ ꯃꯔꯝ ꯑꯣꯏꯔꯒ ꯃꯨꯁꯜꯃꯥꯟꯒꯤ ꯌꯨꯝꯗ ꯑꯩꯁꯤ ꯄꯣꯛꯂꯛꯄ꯭ꯔꯥ ꯍꯥꯏꯕꯒꯤ ꯑꯀꯤꯕ ꯂꯩꯔꯦ꯫ ꯃꯁꯤ ꯏꯍꯥꯟ ꯍꯥꯟꯅ ꯑꯩꯈꯣꯏꯗ ꯑꯜꯂꯥꯍ ꯇꯥꯂꯥꯅ ꯄꯤꯔꯤꯕ ꯍꯨꯀꯨꯝꯁꯤ, ꯑꯩꯈꯣꯏꯒꯤ ꯏꯆꯥꯁꯤ ꯄꯣꯛꯂꯛꯄꯒ ꯏꯁꯂꯥꯝꯅ ꯌꯥꯕ ꯃꯤꯡ ꯊꯣꯟꯒꯗꯕꯅꯤ꯫ ꯑꯗꯨꯒꯤ ꯃꯇꯨꯡꯗꯨꯗ ꯃꯔꯣꯜ ꯂꯣꯟꯕ ꯍꯦꯛ ꯍꯩꯔꯛꯄꯒ ꯑꯜꯂꯥꯍꯒꯤ ꯃꯤꯡꯂꯦꯟ, ꯑꯜꯂꯥꯍꯒꯤ ꯋꯥꯍꯩ ꯑꯁꯤ ꯇꯝꯕꯤꯒꯗꯕꯅꯤ, ꯅꯕꯤꯒꯤ ꯄꯥꯎꯇꯥꯛ ꯇꯝꯕꯤꯒꯗꯕꯅꯤ꯫ ꯁꯨꯃꯥꯏꯅ ꯂꯥꯏꯔꯤꯛ ꯇꯝꯕ ꯍꯦꯛ ꯌꯥꯔꯛꯄꯒ ꯆꯍꯤ 7 ꯁꯨꯗ꯭ꯔꯤꯉꯩ ꯃꯃꯥꯡ ꯃꯃꯥꯡꯁꯤꯗꯒꯤ ꯍꯧꯅ ꯃꯍꯥꯛꯄꯨ ꯃꯛꯇꯕꯇ ꯊꯥꯔꯒ, ꯎꯂꯃꯥꯁꯤꯡꯒꯤ ꯃꯅꯥꯛꯇ ꯊꯥꯔꯒ, ꯁꯨꯃꯥꯏꯅ ꯌꯨꯝꯗ ꯑꯣꯏꯔꯁꯨ ꯗꯤꯟ ꯀꯔꯤꯅꯣ, ꯏꯃꯥꯟ ꯀꯔꯤꯅꯣ ꯍꯥꯏꯕꯁꯤ ꯇꯝꯕꯤꯒꯗꯕꯅꯤ꯫ ꯑꯜꯂꯥꯍ ꯀꯔꯤꯅꯣ, ꯑꯜꯂꯥꯍꯗ ꯏꯃꯥꯟ ꯄꯨꯔꯛꯄ ꯍꯥꯏꯕꯁꯤ ꯀꯔꯤꯅꯣ, ꯁꯨꯃꯥꯏꯅ ꯂꯥꯏꯔꯤꯛꯇ, ꯀꯨꯔꯥꯟ ꯀꯔꯤꯝꯗ ꯏꯃꯥꯟ ꯄꯨꯔꯛꯄ, ꯐꯔꯤꯁꯇꯥꯗ ꯏꯃꯥꯟ ꯄꯨꯔꯛꯄ, ꯁꯤꯕꯒꯤ ꯃꯇꯥꯡꯗ, ꯑꯀꯤꯗꯥ ꯊꯥꯖꯒꯗꯕ ꯋꯥꯐꯝꯅ ꯀꯔꯤꯅꯣ ꯍꯥꯏꯕꯁꯤ ꯑꯩꯈꯣꯏ ꯇꯝꯕꯤꯕ ꯃꯊꯧ ꯇꯥꯏ꯫ ꯁꯤ ꯇꯝꯕꯤꯗ꯭ꯔꯦ꯫ ꯑꯗꯨꯅ ꯃꯔꯝ ꯑꯣꯏꯔꯒ ꯆꯥꯎꯈꯠꯂꯛꯂꯦ꯫ ꯆꯥꯎꯈꯠꯂꯛꯑꯕ ꯃꯇꯝꯗ ꯆꯠꯅꯕꯤꯒꯤ ꯑꯣꯏꯅ ꯊꯥ ꯑꯃꯗ ꯑꯅꯤꯗ ꯃꯇꯝ ꯈꯔ ꯀꯥꯏꯊꯣꯛꯑꯒ ꯑꯔꯕꯤ ꯁꯣꯟꯕ ꯍꯥꯏꯅ ꯁꯣꯜꯍꯜꯂꯦ꯫ ꯀꯨꯔꯥꯟ ꯑꯃꯛ ꯑꯣꯜꯂꯦ, ꯑꯅꯤꯔꯛ ꯑꯣꯜꯂꯦ, ꯑꯗꯨ ꯈꯛꯇ ꯍꯥꯏꯔꯦ꯫ ꯀꯨꯔꯥꯟꯅ ꯀꯔꯤ ꯍꯥꯏꯔꯤꯃꯣꯁꯨ ꯈꯪꯗꯦ, ꯆꯠꯀꯗꯕ ꯅꯤꯌꯣꯝ ꯅꯤꯇꯤ ꯀꯩꯅꯣ ꯈꯪꯗꯦ, ꯅꯃꯥꯖ ꯆꯨꯝꯅ ꯈꯪꯗꯦ, ꯔꯣꯖꯥ ꯆꯨꯝꯅ ꯈꯪꯗꯦ, ꯊꯥꯖꯒꯗꯕ ꯋꯥꯐꯝ ꯀꯔꯤꯅꯣ, ꯒꯨꯅꯥ ꯀꯔꯤ ꯄꯣꯠ ꯀꯧꯏ, ꯀꯔꯝꯕ ꯋꯥꯈꯜ ꯀꯔꯤꯝꯇ ꯈꯪꯗ꯭ꯔꯦ꯫ ꯑꯗꯨꯅ ꯀꯨꯔꯥꯟ ꯑꯃꯛ ꯑꯣꯜꯂꯦ, ꯑꯅꯤꯔꯛ ꯑꯣꯜꯂꯦ ꯍꯥꯏꯔꯒ ꯃꯃꯤꯡꯒꯤ ꯑꯗꯨꯝ ꯆꯠꯈ꯭ꯔꯦ꯫ ꯑꯗꯨꯗꯒꯤꯗꯤ ꯃꯇꯝ ꯑꯁꯤꯒꯤ ꯆꯠꯅꯕꯤꯅꯤ ꯍꯥꯏꯔꯒ ꯖꯦꯅꯔꯦꯜ ꯑꯦꯖꯨꯀꯦꯁꯟꯒꯤꯗꯃꯛꯇ, ꯏꯪꯂꯤꯁꯀꯤꯗꯃꯛꯇ ꯀꯟꯅ ꯍꯣꯠꯅꯈ꯭ꯔꯦ꯫ ꯑꯩ ꯏꯆꯥꯗꯨ ꯅꯃꯥꯖ ꯁꯣꯜꯂꯤꯕ꯭ꯔꯥ, ꯍꯂꯥꯜ ꯆꯥꯔꯤꯕ꯭ꯔꯥ, ꯍꯔꯥꯝ ꯆꯥꯔꯤꯕ꯭ꯔꯥ, ꯀꯅꯥꯒ ꯆꯠꯃꯤꯟꯅꯔꯤ, ꯀꯝꯗꯧꯔꯤ, ꯀꯔꯤꯝꯇ ꯊꯤꯈꯤꯗ꯭ꯔꯦ꯫ ꯑꯗꯨꯅ ꯒꯩꯔꯅ ꯂꯣꯟꯕ ꯋꯥꯍꯩ ꯂꯣꯜꯂꯦ, ꯒꯩꯔꯅ ꯆꯥꯕ ꯋꯥꯍꯩꯗꯨ ꯆꯥꯈ꯭ꯔꯦ, ꯒꯩꯔꯒꯤ ꯐꯝꯐꯝꯗꯨ ꯐꯝꯈ꯭ꯔꯦ, ꯒꯩꯔꯅ ꯉꯥꯡꯕ ꯋꯥꯉꯥꯡ ꯇꯝꯈ꯭ꯔꯦ, ꯁꯥꯒꯦ ꯁꯥꯔꯦ ꯒꯩꯔꯒꯤ ꯂꯝꯆꯠ ꯆꯠꯈ꯭ꯔꯦ꯫ ꯃꯁꯤ ꯑꯗꯨꯅ ꯃꯔꯝ ꯑꯣꯏꯔꯒ ꯍꯧꯖꯤꯛ ꯑꯩꯈꯣꯏꯒꯤ ꯍꯧꯔꯛꯂꯤꯕ ꯅꯁꯜ ꯑꯁꯤꯗ ꯃꯈꯜ ꯑꯅꯤꯗ ꯏꯁꯂꯥꯝꯗꯒꯤ ꯃꯄꯥꯟ ꯂꯥꯟꯕꯒꯤ ꯊꯕꯛ ꯇꯧꯋꯦ꯫ ꯑꯃꯅ ꯑꯐꯣꯡꯕꯗ, ꯑꯃꯅ ꯑꯔꯣꯠꯄꯗ꯫ ꯑꯃꯅ ꯑꯐꯣꯡꯕꯗ, ꯑꯃꯅ ꯑꯔꯣꯠꯄꯗ꯫ ꯑꯔꯣꯠꯄꯗꯤ ꯀꯔꯤꯅꯣ? ꯃꯨꯁꯜꯃꯥꯟꯒꯤ ꯌꯨꯝꯗ ꯂꯩ, ꯃꯨꯁꯜꯃꯥꯟꯒꯤ ꯃꯁꯖꯤꯠꯇ ꯖꯨꯃꯥ ꯁꯣꯟꯕ ꯆꯠꯂꯤ, ꯏꯗ ꯁꯣꯟꯕ ꯆꯠꯂꯤ꯫ ꯃꯍꯥꯛꯀꯤ ꯋꯥꯈꯜ, ꯃꯍꯥꯛꯀꯤ ꯕ꯭ꯔꯦꯟ, ꯃꯍꯥꯛꯀꯤ ꯍꯛꯆꯥꯡꯒꯤ ꯀꯌꯥꯠꯇꯗꯤ ꯒꯩꯔ ꯃꯨꯁꯜꯃꯥꯟꯒꯤ ꯃꯆꯨ ꯆꯨꯔ ꯂꯩꯈ꯭ꯔꯦ꯫ ꯀꯨꯐꯨꯔꯒꯤ ꯋꯥꯉꯥꯡ, ꯀꯨꯐꯨꯔꯒꯤ ꯋꯥꯍꯩ ꯑꯗꯨꯇ ꯊꯣꯛꯇ ꯂꯩꯈ꯭ꯔꯦ꯫ ꯀꯨꯔꯥꯟ ꯑꯣꯔ ꯍꯗꯤꯁꯀꯤ ꯈꯤꯂꯥꯞꯇ ꯋꯥ ꯉꯥꯡꯈ꯭ꯔꯦ꯫ ꯃꯁꯤꯅ ꯖꯤꯍꯟꯗ, ꯕ꯭ꯔꯦꯟꯗ, ꯍꯛꯆꯥꯡꯗ ꯑꯣꯏꯅ ꯃꯉꯣꯟꯗ ꯇꯧꯈ꯭ꯔꯦꯕ꯫ ꯁꯤꯒꯤ ꯑꯔꯥꯟꯕ ꯏꯃꯥꯟꯗꯒꯤ ꯃꯄꯥꯟ ꯂꯥꯟꯕ ꯊꯕꯛ ꯃꯌꯥꯝ ꯇꯧꯈ꯭ꯔꯦ꯫ ꯑꯅꯤꯁꯨꯕ ꯃꯈꯜ ꯑꯃꯅ ꯑꯐꯣꯡꯕ ꯏꯁꯂꯥꯝꯗꯒꯤ ꯃꯄꯥꯟ ꯂꯥꯟꯕ ꯊꯕꯛ ꯑꯃ ꯇꯧꯈꯠꯂꯛꯑꯦ꯫ ꯍꯧꯖꯤꯛ ꯑꯇꯣꯞꯄ ꯅꯤꯄꯥꯒ ꯃꯔꯤ ꯂꯩꯅꯕ ꯑꯩꯈꯣꯏꯒꯤ ꯏꯆꯜ ꯏꯆꯦꯁꯤꯡꯅ, ꯁꯨꯃꯥꯏꯅ ꯇꯧꯗꯅ ꯑꯩꯈꯣꯏꯒꯤ ꯏꯆꯤꯜ ꯏꯅꯥꯎꯁꯤꯡꯅ ꯑꯇꯣꯞꯄ ꯅꯤꯄꯥꯒ, ꯑꯇꯣꯞꯄ ꯅꯨꯄꯤꯒ ꯃꯔꯤ ꯂꯩꯅꯔꯦ꯫ ꯐꯣꯡꯅ ꯂꯧꯕ, ꯆꯦꯟꯕ, ꯆꯣꯡꯕ, ꯁꯨꯃꯥꯏꯅ ꯇꯧꯗꯅ ꯃꯈꯣꯏꯗꯒꯤ ꯃꯨꯁꯜꯃꯥꯟ ꯀꯌꯥ, ꯏꯃꯥꯟ ꯋꯥꯂꯥ ꯀꯌꯥ ꯃꯨꯔꯇꯠ ꯑꯣꯟꯈ꯭ꯔꯦ꯫ ꯑꯣꯔ ꯃꯨꯁꯜꯃꯥꯟ ꯀꯌꯥ ꯑꯃ ꯒꯥꯏꯔꯁꯤꯡ ꯑꯗꯨ ꯂꯧꯕ ꯌꯥꯅꯕꯒꯤꯗꯃꯛꯇ ꯃꯈꯣꯏꯒꯤ ꯆꯠꯅꯕꯤꯗ ꯀꯩꯗꯧꯈ꯭ꯔꯦ? ꯁꯤ ꯀꯗꯥꯏꯗꯒꯤꯅꯣ? ꯃꯈꯣꯏ ꯑꯇꯣꯞꯄ ꯙꯔꯃ ꯑꯗꯨꯕꯨ ꯍꯨꯟꯕ ꯅꯠꯇꯦ꯫ ꯙꯔꯃ ꯂꯩꯔꯤꯕ ꯈꯨꯗꯤꯡꯃꯛꯁꯦ ꯃꯥ ꯃꯥꯒꯤ ꯙꯔꯃꯗ ꯈꯣꯡꯐꯝ ꯆꯦꯠꯅ ꯂꯩꯒꯗꯕꯅꯦꯕ꯫ ꯃꯨꯁꯜꯃꯥꯟ ꯑꯣꯏꯕ ꯇꯥꯔꯗꯤ ꯃꯨꯁꯜꯃꯥꯟꯒꯤ ꯙꯔꯃ ꯀꯩꯅꯣꯁꯦ ꯈꯣꯡꯐꯝ ꯆꯦꯠꯅ ꯂꯩꯒꯗꯕꯅꯦ꯫ ꯁꯨꯃꯥꯏꯅ ꯇꯧꯗꯅ ꯍꯤꯟꯗꯨ ꯑꯣꯏꯔꯦ, ꯍꯤꯟꯗꯨꯒꯤ ꯈꯣꯡꯐꯝ ꯆꯦꯠꯅ ꯂꯩꯒꯗꯕꯅꯦ꯫ ꯑꯗꯨ ꯍꯧꯖꯤꯛ ꯃꯨꯁꯜꯃꯥꯟ ꯍꯦꯟꯅ ꯂꯩꯔꯤꯕ ꯃꯤꯑꯣꯏꯁꯦ ꯃꯨꯁꯜꯃꯥꯟ ꯃꯃꯤꯡꯇꯤ ꯑꯣꯏꯈ꯭ꯔꯦ꯫ ꯑꯗꯨꯅ ꯒꯥꯏꯔꯒꯤ ꯆꯠꯅꯕꯤꯗ ꯑꯣꯏꯕ ꯇꯥꯔꯁꯨ ꯊꯃꯣꯏꯒꯤ ꯑꯄꯥꯝꯕ ꯊꯨꯡꯉꯒ ꯂꯣꯏꯔꯦꯅ ꯂꯩꯈ꯭ꯔꯦ꯫ ꯑꯗꯨꯅ ꯃꯔꯝ ꯑꯣꯏꯔꯒ ꯃꯁꯤꯒꯤ ꯑꯁꯣꯏꯕꯁꯤ ꯀꯗꯥꯏꯗꯒꯤ ꯂꯥꯛꯏ? ꯑꯩꯒꯤ ꯏꯆꯥꯗꯣ ꯏꯁꯨꯗꯣ ꯗꯤꯟ ꯇꯝꯍꯜꯍꯧꯗꯕ, ꯏꯃꯥꯟ ꯃꯁꯛ ꯈꯪꯍꯜꯍꯧꯗꯕ, ꯀꯨꯔꯥꯟ ꯃꯁꯛ ꯈꯪꯍꯜꯍꯧꯗꯕ, ꯗꯨꯅꯤꯌꯥꯒꯤ BA MA ꯈꯛꯇ ꯇꯥꯟꯅꯈꯤꯕ, ꯗꯣꯛꯇꯔ ꯏꯟꯖꯤꯅꯤꯌꯥꯔ ꯈꯛꯇ ꯇꯥꯟꯅꯈꯤꯕꯗꯒꯤꯅꯤ꯫ ꯑꯩꯈꯣꯏꯒꯤ ꯃꯔꯛꯇ ꯗꯣꯛꯇꯔꯒꯤꯁꯨ ꯗꯔꯀꯥꯔꯅꯤ, ꯏꯟꯖꯤꯅꯤꯌꯥꯔꯒꯤ ꯗꯔꯀꯥꯔꯅꯤ, ꯀꯣꯂꯦꯖꯀꯤ, ꯌꯨꯅꯤꯚꯔꯁꯤꯇꯤꯒꯤ, ꯁꯥꯏꯟꯇꯤꯁꯀꯤ ꯂꯣꯏꯅꯒꯤ ꯗꯔꯀꯥꯔꯅꯦ꯫ ꯁꯤ ꯊꯥꯗꯣꯛꯑꯁꯤ ꯍꯥꯏꯕ ꯅꯠꯇꯦ, ꯂꯦꯀꯤꯟ ꯑꯗꯨꯁꯨ ꯇꯧꯒꯗꯕꯅꯦ꯫ ꯗꯣꯛꯇꯔꯁꯨ ꯑꯣꯏꯒꯗꯕꯅꯤ, ꯄꯛꯀꯥ ꯏꯃꯥꯟ ꯋꯥꯂꯥꯁꯨ ꯑꯣꯏꯒꯗꯕꯅꯤ, ꯏꯟꯖꯤꯅꯤꯌꯥꯔꯁꯨ ꯑꯣꯏꯒꯗꯕꯅꯤ, ꯄꯛꯀꯥ ꯏꯃꯥꯟ ꯋꯥꯂꯥ ꯑꯣꯏꯒꯗꯕꯅꯤ, ꯑꯣꯖꯥ ꯑꯣꯏꯒꯗꯕꯅꯤ, ꯄꯛꯀꯥ ꯅꯃꯥꯖꯤ ꯑꯣꯏꯒꯗꯕꯅꯤ, ꯄ꯭ꯔꯣꯐꯦꯁꯔ ꯑꯣꯏꯒꯗꯕꯅꯤ, ꯄꯛꯀꯥ ꯃꯨꯁꯜꯃꯥꯟ ꯑꯣꯏꯒꯗꯕꯅꯤ꯫ ꯑꯗꯨꯒꯤ ꯁꯥꯇ꯭ꯔ ꯊꯕꯛ ꯇꯧꯒꯗꯕꯅꯤ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯐꯥꯔꯁꯤ ꯇꯝꯅꯉꯥꯏꯒꯤ ꯊꯥꯈꯤꯕꯒꯤ ꯋꯥꯐꯝ ꯂꯩ꯫ ꯇꯝꯕꯗ ꯀꯩꯁꯨ ꯊꯤꯡꯕ ꯅꯠꯇꯦ꯫ ꯑꯩꯈꯣꯏꯅ ꯂꯝꯆꯠ ꯑꯔꯥꯟꯕ ꯇꯝꯃꯤꯁꯦ ꯃꯁꯤꯅ ꯃꯔꯝ ꯑꯣꯏꯔꯒ ꯇꯧꯔꯛꯄꯅꯤ꯫ ꯑꯗꯨꯅ ꯑꯩꯈꯣꯏꯅ ꯆꯦꯛꯁꯤꯟꯒꯗꯕꯁꯦ, ꯑꯩꯈꯣꯏ ꯍꯧꯔꯛꯂꯤꯕ ꯅꯁꯜ, ꯑꯩꯈꯣꯏ ꯀꯩꯗꯧꯔꯤꯕꯁꯦ, ꯃꯁꯤ ꯑꯆꯨꯝꯕꯗ ꯆꯠꯂꯛꯇꯕ ꯇꯥꯔꯒꯗꯤ ꯑꯩꯈꯣꯏꯗ ꯗꯁꯥ ꯑꯃ ꯇꯥꯒꯅꯤ꯫ ꯗꯨꯅꯤꯌꯥꯗꯁꯨ ꯃꯥꯒꯤ ꯃꯆꯥꯗꯨꯗꯤ, ꯃꯥꯒꯤ ꯃꯅꯥꯎꯗꯨꯗꯤ ꯑꯗꯨ ꯑꯣꯏꯈ꯭ꯔꯦ, ꯑꯗꯨꯒꯤ ꯅꯤꯁꯥꯗꯨ ꯆꯥꯈ꯭ꯔꯦ, ꯑꯗꯨꯒꯤ ꯂꯝꯆꯠꯇꯨ ꯆꯠꯈ꯭ꯔꯦ, ꯍꯨꯔꯥꯜꯂꯦ, ꯆꯤꯟꯊꯤꯔꯦ, ꯑꯗꯨꯒꯤ ꯋꯥꯉꯥꯡꯗꯨ ꯉꯥꯡꯉꯤ ꯍꯥꯏꯕꯒꯤ ꯏꯀꯥꯏꯕ ꯑꯃꯁꯨ ꯄꯣꯛꯏ꯫ ꯑꯥꯈꯤꯔꯠꯇꯁꯨ ꯑꯜꯂꯥꯍꯅ ꯃꯅꯥꯛꯇ ꯐꯥꯔꯨꯒꯅꯤ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "ꯅꯪꯒꯤ ꯅꯆꯥꯅ ꯇꯧꯔꯤꯕ ꯊꯕꯛꯇꯣ, ꯃꯗꯨꯒꯤ ꯃꯔꯥꯟꯗꯣ, ꯑꯗꯨꯒꯤ ꯒꯨꯅꯥ ꯅꯍꯥꯛꯁꯨ ꯄꯨꯒꯅꯤ"꯫ ꯑꯗꯨꯅ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝ, "ꯀꯨꯜꯂꯨꯀꯨꯝ ꯔꯥꯏ", ꯅꯈꯣꯏ ꯈꯨꯗꯤꯡꯃꯛꯁꯤ ꯖꯤꯝꯃꯦꯗꯥꯔꯅꯤ, ꯅꯈꯣꯏ ꯈꯨꯗꯤꯡꯃꯛ ꯖꯤꯝꯃꯦꯗꯥꯔꯅꯤ꯫ "ꯋ ꯀꯨꯜꯂꯨꯀꯨꯝ ꯃꯁꯎꯂꯨꯟ ꯑꯟ ꯔꯏꯌꯇꯤꯍꯤ", ꯅꯈꯣꯏꯒꯤ ꯅꯈꯥꯗ ꯂꯩꯔꯤꯕꯁꯤꯡꯗꯨꯒꯤ ꯃꯇꯥꯡꯗ ꯅꯈꯣꯏꯗ ꯋꯥꯍꯪ ꯇꯧꯒꯅꯤ꯫ ꯑꯗꯨꯅ ꯑꯩꯒꯤ ꯅꯨꯄꯤ ꯀꯔꯝꯅ ꯊꯝꯃꯤ, ꯄꯔꯗꯥꯗ ꯂꯩꯕ꯭ꯔꯥ, ꯕꯦꯄꯔꯗꯥꯗ ꯂꯩꯕ꯭ꯔꯥ, ꯍꯂꯥꯜ ꯆꯥꯔꯤꯕ꯭ꯔꯥ, ꯍꯔꯥꯝ ꯆꯥꯔꯤꯕ꯭ꯔꯥ, ꯀꯅꯥꯒ ꯉꯥꯡꯅꯔꯤ, ꯀꯝꯗꯧꯔꯤ, ꯁꯤ ꯌꯦꯡꯒꯗꯕꯅꯤ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, ꯑꯗꯨꯒꯨꯝꯕ ꯅꯤꯄꯥ ꯑꯗꯨ ꯖꯟꯅꯠꯀꯤ ꯃꯅꯝ ꯅꯝꯃꯣꯏ꯫ ꯃꯥꯒꯤ ꯅꯨꯄꯤꯒꯤ ꯃꯅꯥꯛꯇ ꯀꯅꯥ ꯂꯥꯛꯏꯃꯣ, ꯀꯅꯥꯒ ꯐꯝꯃꯤꯟꯅꯔꯤꯃꯣ, ꯑꯗꯨ ꯊꯤꯗ꯭ꯔꯤꯕꯗꯨ꯫ ꯃꯥꯒꯤ ꯅꯨꯄꯤꯗꯨꯅ ꯑꯇꯣꯞꯄ ꯅꯤꯄꯥ, ꯂꯧꯅ ꯂꯩꯅꯕ ꯌꯥꯕ ꯅꯤꯄꯥꯒ ꯋꯥꯔꯤ ꯁꯥꯟꯅꯔꯤ, ꯂꯧꯅ ꯂꯩꯅꯕ ꯌꯥꯕꯁꯤꯡꯒ ꯆꯠꯃꯤꯟꯅꯔꯤ, ꯐꯝꯃꯤꯟꯅꯔꯤ, ꯂꯝꯖꯥꯎ ꯁꯣꯔꯣꯛꯇ ꯆꯠꯂꯤ, ꯊꯣꯛꯏ, ꯍꯥꯏꯔꯤ, ꯍꯨꯝꯃꯤ꯫ ꯅꯤꯄꯥꯗꯨꯅ ꯀꯔꯤ ꯑꯃꯠꯇ ꯈꯪꯗ꯭ꯔꯦ, ꯎꯁꯤꯟꯅꯗ꯭ꯔꯦ, ꯄꯩꯁꯥ ꯈꯔꯒꯤꯗꯃꯛꯇ, ꯃꯤꯡꯆꯠ ꯈꯔꯒꯤꯗꯃꯛꯇ ꯇꯧꯗ ꯂꯩꯈ꯭ꯔꯦ꯫ ꯑꯗꯨ ꯅꯤꯄꯥꯗꯨ ꯗꯌꯨꯁꯅꯦ꯫ ꯗꯌꯨꯁꯇꯣ ꯖꯟꯅꯠꯀꯤ ꯃꯅꯝ ꯐꯥꯎ ꯅꯝꯃꯣꯏꯅ ꯑꯜꯂꯥꯍꯒꯤ ꯅꯕꯤꯅ ꯍꯥꯏꯔꯝꯃꯦ꯫ ꯁꯨꯃꯥꯏꯅ ꯇꯧꯗꯅ ꯑꯩꯈꯣꯏꯒꯤ ꯏꯆꯥꯁꯤꯡꯁꯦ ꯏꯃꯥꯟꯗꯒꯤ ꯃꯄꯥꯟ ꯂꯥꯜꯕ ꯊꯕꯛ ꯇꯧꯈ꯭ꯔꯤꯕ, ꯏꯃꯥꯟꯗꯒꯤ ꯃꯄꯥꯟ ꯂꯥꯟꯅ ꯆꯠꯈ꯭ꯔꯤꯕꯁꯦ, ꯁꯨꯝꯅ ꯑꯆꯧ ꯑꯆꯧꯕ ꯒꯨꯅꯥ ꯇꯧꯗꯅ ꯂꯨꯞꯈ꯭ꯔꯤꯕꯁꯦ, ꯃꯁꯤꯒꯤ ꯒꯨꯅꯥꯁꯦ ꯃꯄꯥ ꯃꯃꯥꯁꯤꯡ ꯑꯣꯏꯕꯁꯤꯡꯅ ꯄꯨꯒꯅꯦꯕ꯫ ꯑꯗꯨꯅ ꯃꯔꯝ ꯑꯣꯏꯔꯒ ꯁꯤꯅ ꯃꯄꯥ ꯃꯃꯥꯁꯤꯡꯅ ꯄꯨꯒꯅꯤ꯫ ꯑꯄꯨꯟꯕ ꯂꯝꯗꯝ ꯄꯨꯟꯅ ꯑꯋꯥꯕ ꯑꯃ ꯂꯥꯛꯀꯅꯤ꯫ ꯃꯃꯩꯗ ꯑꯋꯥꯕꯗꯨꯗꯤ ꯀꯩꯅꯣ? ꯏꯁꯂꯥꯝ ꯀꯩꯅꯣ ꯈꯪꯗꯕ ꯑꯃ ꯂꯥꯛꯑꯅꯦꯕ꯫ ꯏꯁꯂꯥꯝ ꯇꯝꯕꯤꯍꯧꯗꯕꯅ ꯃꯔꯝ ꯑꯣꯏꯔꯒ, ꯁꯔꯤꯌꯠ ꯁꯨꯅ ꯇꯝꯕꯤꯍꯧꯗꯕꯅ ꯃꯔꯝ ꯑꯣꯏꯔꯒ ꯀꯩꯗꯧꯔꯅꯤ? ꯏꯁꯂꯥꯝ ꯍꯥꯏꯁꯤ ꯀꯔꯤ ꯄꯣꯠꯅꯣ? ꯖꯤꯁ ꯇꯔꯥ ꯑꯎꯕꯗ ꯊꯥꯖꯔꯒ ꯑꯎꯕ ꯃꯤꯗꯨꯅ ꯍꯥꯏꯔꯛꯄꯗꯨꯗ ꯑꯗꯨꯗ ꯑꯃꯜ ꯇꯧꯕ, ꯑꯗꯨꯒꯨꯝꯕ ꯀꯥꯡꯕꯨꯁꯤꯡꯗꯨꯒꯤ ꯂꯝꯆꯠꯇ ꯆꯠꯈ꯭ꯔꯅꯦꯕ꯫ ꯀꯨꯔꯥꯟ ꯍꯗꯤꯁ ꯑꯜꯂꯥꯍꯅ ꯊꯥꯔꯛꯄꯅꯤ, ꯑꯩꯈꯣꯏꯅ ꯆꯠꯂꯤꯁꯦ ꯁꯔꯤꯌꯠꯅꯤ, ꯑꯜꯂꯥꯍꯒꯤ ꯍꯨꯀꯨꯝꯅꯤ, ꯅꯕꯤꯒꯤ ꯇꯔꯤꯀꯥꯅꯤ ꯍꯥꯏꯕꯁꯤ ꯀꯥꯎꯊꯣꯛꯈ꯭ꯔꯅꯤ꯫ ꯑꯗꯨꯅ ꯃꯔꯝ ꯑꯣꯏꯔꯒ ꯑꯩꯈꯣꯏꯗ ꯉꯁꯤ ꯂꯥꯛꯏꯕ ꯑꯋꯥꯕ ꯃꯌꯥꯝꯁꯦ ꯑꯇꯣꯞꯄ ꯀꯔꯤꯝꯇ ꯅꯠꯇꯦ, ꯑꯩꯈꯣꯏꯒꯤ ꯐꯠꯇ꯭ꯔꯕ ꯂꯝꯆꯠ ꯑꯗꯨꯒꯤ ꯃꯍꯩꯅꯤ꯫ ꯑꯗꯨꯅ ꯃꯔꯝ ꯑꯣꯏꯔꯒ ꯑꯋꯥꯕꯁꯤꯗꯒꯤ ꯀꯟꯅꯕ ꯑꯩꯈꯣꯏꯒꯤ ꯀꯌꯥꯃꯠ ꯐꯥꯎꯕ ꯏꯁꯂꯥꯝꯁꯦ ꯆꯨꯝꯅ ꯂꯩꯍꯧꯅꯕꯒꯤꯗꯃꯛꯇ ꯑꯩꯈꯣꯏ ꯏꯆꯥ ꯏꯅꯥꯎꯁꯤꯡꯁꯤ ꯗꯤꯟ ꯇꯝꯕ, ꯏꯁꯥꯁꯨ ꯇꯝꯕꯤꯕ, ꯏꯁꯥꯁꯨ ꯇꯝꯕ, ꯑꯣꯔ ꯃꯤꯌꯥꯝꯁꯦ ꯗꯤꯟꯗ ꯆꯠꯍꯟꯈꯤꯅꯉꯥꯏ ꯃꯦꯍꯅꯠ ꯇꯧꯕꯁꯤ ꯗꯔꯀꯥꯔꯅꯦꯕ꯫ ꯑꯗꯨꯅ ꯃꯇꯝ ꯑꯁꯤꯗ ꯍꯧꯖꯤꯛ ꯗꯤꯟꯒꯤ ꯃꯦꯍꯅꯠꯀꯤ ꯁꯛꯇꯝ ꯀꯌꯥ ꯂꯩꯔꯤ꯫ ꯖꯃꯥꯠꯇꯦ ꯇꯕ꯭ꯂꯤꯛꯀꯤ ꯊꯕꯛꯅꯤ, ꯃꯗꯔꯁꯥꯒꯤ ꯊꯕꯛꯅꯤ, ꯃꯛꯇꯕꯀꯤ ꯊꯕꯛꯅꯤ꯫ ꯁꯤ ꯃꯨꯁꯜꯃꯥꯟ ꯑꯩꯈꯣꯏꯒꯤ ꯏꯊꯧꯅꯦꯕ꯫ ꯃꯁꯤꯗ ꯑꯩꯈꯣꯏ ꯈꯨꯗꯤꯡꯃꯛ ꯑꯉꯝꯕ ꯁꯔꯨꯛ, ꯑꯉꯝꯕ ꯃꯇꯦꯡ ꯄꯥꯡꯉꯒ ꯏꯁꯥ ꯌꯥꯎꯁꯤꯜꯂꯒ ꯃꯦꯍꯅꯠ ꯇꯧꯒꯗꯕꯅꯤ꯫ ꯆꯨꯝꯅ ꯗꯤꯟꯒꯤ ꯂꯥꯏꯔꯤꯛꯁꯤꯡꯁꯦ ꯌꯥꯝꯅ ꯄꯥꯒꯗꯕꯅꯦꯕ꯫ ꯑꯣꯔ ꯂꯩꯔꯤꯕ ꯑꯣꯂꯃꯥꯏ ꯀꯦꯔꯥꯝꯁꯤꯡ, ꯃꯨꯐꯇꯤꯌꯥꯅꯤ ꯀꯦꯔꯥꯝꯁꯤꯡꯒꯤ ꯃꯅꯥꯛꯇ ꯆꯠꯂꯒ ꯑꯩ ꯁꯤꯒꯤ ꯊꯕꯛꯁꯤ ꯇꯧꯕ ꯌꯥꯒꯗ꯭ꯔꯥ ꯌꯥꯔꯣꯏꯗ꯭ꯔꯥ, ꯇꯧꯔꯒꯅ ꯀꯔꯝꯕ ꯃꯑꯣꯡꯗ ꯇꯧꯒꯗꯕꯅꯣ ꯁꯤ ꯍꯪꯒꯗꯕꯅꯦ꯫ ꯑꯗꯨ ꯑꯣꯏꯕ ꯇꯥꯔꯗꯤ ꯏꯟꯁꯥ ꯑꯜꯂꯥꯍ ꯑꯩꯈꯣꯏ ꯑꯆꯨꯝꯕ ꯂꯝꯕꯤꯗ ꯆꯠꯀꯅꯦꯕ꯫ ꯑꯩꯒꯤ ꯋꯥꯈꯜꯅ ꯏꯟꯇꯔꯅꯦꯠꯇ ꯌꯦꯡꯉꯒ ꯅꯠꯇ꯭ꯔꯒꯅ ꯀꯩꯔꯣꯏ ꯂꯩꯀꯥꯏꯗ ꯆꯠꯅꯕ, ꯃꯈꯣꯏꯒꯤ ꯀꯥꯡꯕꯨꯗꯨꯗꯤ ꯁꯨꯃꯥꯏꯅ ꯇꯧꯍꯧꯔꯦꯅ ꯇꯧꯔꯒ, ꯑꯗꯨ ꯑꯣꯏꯕ ꯇꯥꯔꯗꯤ ꯄꯩꯁꯥꯁꯨ ꯇꯤꯡꯒꯅꯤ, ꯒꯨꯅꯥꯁꯨ ꯄꯨꯒꯅꯤ, ꯕꯔꯕꯥꯗ ꯑꯣꯏꯒꯅꯤ, ꯗꯤꯟ ꯏꯃꯥꯟꯗꯒꯤ ꯃꯄꯥꯟ ꯂꯥꯟꯈꯤꯅꯉꯥꯏ ꯑꯣꯏꯒꯅꯤ꯫ ꯑꯗꯨꯅ ꯑꯁꯤꯒꯨꯝꯕ ꯐꯠꯇꯕ ꯊꯕꯛꯁꯤꯡꯁꯦ ꯃꯁꯤꯗꯒꯤ ꯑꯩꯈꯣꯏ ꯈꯨꯗꯤꯡꯃꯛ ꯍꯤꯡꯁꯤ ꯍꯥꯏꯕꯁꯤꯅꯤ꯫ ꯑꯔꯣꯏꯕꯗ ꯍꯧꯖꯤꯛ ꯑꯋꯥꯕꯒꯤ ꯃꯊꯛꯇ ꯑꯋꯥꯕ, ꯃꯥꯏꯀꯩ ꯃꯥꯏꯀꯩꯗ, ꯃꯐꯝ ꯃꯐꯝ ꯀꯌꯥꯗ ꯃꯨꯁꯜꯃꯥꯟ ꯑꯋꯥꯕ ꯇꯥꯕꯁꯦ, ꯃꯁꯤ ꯏꯁꯥ ꯏꯁꯥꯒꯤ ꯍꯥꯂꯠꯁꯤꯃ ꯌꯦꯡꯐꯝ ꯊꯣꯛꯏ꯫ ꯃꯁꯤꯒꯤꯗꯃꯛꯇ ꯇꯧꯕ, ꯏꯁꯇꯤꯒꯐꯥꯔ ꯌꯥꯝꯅ ꯇꯧꯕ, ꯑꯜꯂꯥꯍꯗ ꯗꯨꯋꯥ ꯀꯟꯅ ꯇꯧꯕ, ꯅꯃꯥꯖ ꯃꯇꯝ ꯃꯉꯥ ꯄꯥꯕꯟꯗꯤꯒꯤ ꯁꯥꯠꯇ, ꯅꯤꯄꯥ ꯑꯣꯏꯕꯁꯤꯡꯅ ꯃꯁꯖꯤꯗꯇ ꯖꯃꯥꯠꯀꯤ ꯁꯥꯠꯇ, ꯅꯨꯄꯤꯁꯤꯡꯅ ꯍꯦꯛ ꯃꯇꯝ ꯑꯣꯏꯕꯒ ꯄꯥꯕꯟꯗꯤꯒꯤ ꯁꯥꯠꯇ ꯁꯣꯜꯂꯒ ꯈꯨꯗꯥꯗ ꯍꯥꯏꯖꯔꯕꯗꯤ, ꯏꯟꯁꯥ ꯑꯜꯂꯥꯍ, ꯑꯜꯂꯥꯍꯒꯤ ꯖꯥꯠꯇ ꯄꯨꯔꯤ ꯃꯄꯨꯡ ꯐꯥꯅ ꯑꯩ ꯊꯥꯖꯕꯅꯤ, ꯑꯜꯂꯥꯍꯅ ꯑꯋꯥꯕꯁꯤ ꯀꯥꯏꯊꯣꯛꯄꯤꯒꯅꯤ ꯍꯥꯏꯕ꯫ ꯑꯗꯨꯅ ꯆꯤꯟ ꯈꯛꯅ ꯃꯇꯦꯡ ꯄꯥꯡꯕꯅ ꯌꯥꯔꯣꯏ, ꯑꯜꯂꯥꯍꯗ ꯍꯥꯏꯖꯗ꯭ꯔꯗꯤ꯫ ꯑꯗꯨꯅ ꯇꯧꯕ, ꯏꯁꯇꯤꯒꯐꯥꯔ ꯌꯥꯝꯅ ꯇꯧꯕ, ꯑꯗꯨꯒ ꯃꯇꯝ ꯃꯉꯥꯒꯤ ꯅꯃꯥꯖ ꯄꯥꯕꯟꯗꯤꯒꯤ ꯁꯥꯠꯇ ꯁꯣꯟꯕ, ꯑꯗꯨꯒ ꯑꯜꯂꯥꯍꯗ ꯗꯨꯋꯥ ꯇꯧꯔꯕꯗꯤ ꯏꯟꯁꯥ ꯑꯜꯂꯥꯍ ꯑꯋꯥꯕꯗꯤ ꯀꯥꯏꯕꯤꯒꯅꯤ꯫ ꯑꯜꯂꯥꯍ ꯇꯥꯂꯥꯅ ꯑꯩꯈꯣꯏ ꯈꯨꯗꯤꯡꯃꯛ ꯑꯃꯜꯒꯤ ꯇꯧꯐꯤꯛ ꯄꯤꯅꯕꯤꯁꯅꯨ꯫ ꯑꯥꯃꯤꯟ꯫ ꯑꯜꯍꯝꯗꯨꯂꯤꯜꯂꯥꯍ꯫ ꯁꯤ ꯌꯥꯝꯅ ꯃꯔꯨ ꯑꯣꯏꯕ ꯑꯩꯈꯣꯏꯒꯤꯗꯃꯛꯇ꯫ ꯍꯧꯖꯤꯛꯀꯥꯟꯒꯤ ꯃꯇꯝꯁꯤꯗ ꯖꯣ ꯅꯕꯤꯒꯤ ꯇꯔꯤꯀꯥꯗꯒꯤ ꯌꯥꯝ ꯊꯥꯞꯅ ꯆꯠꯂꯤꯕ ꯃꯨꯁꯜꯃꯥꯟ, ꯏꯃꯥꯟ ꯀꯔꯤꯅꯣ, ꯏꯁꯂꯥꯝ ꯀꯔꯤꯅꯣ, ꯁꯔꯤꯌꯠ ꯀꯔꯤꯅꯣ ꯈꯪꯗ꯭ꯔꯤꯁꯤꯒꯤ ꯃꯔꯨꯑꯣꯏꯕ ꯃꯔꯝꯁꯤ ꯑꯩꯈꯣꯏꯒꯤ ꯍꯖꯔꯠ ꯃꯨꯐꯇꯤ ꯁꯥꯍꯕꯅ ꯑꯩꯈꯣꯏꯗ ꯁꯨꯒꯥꯏꯅ ꯈꯪꯍꯟꯕꯤꯔꯦ꯫ ꯍꯥꯏꯕꯗꯤ ꯃꯃꯥ ꯃꯄꯥ ꯑꯣꯏꯕꯁꯤꯒꯤ ꯃꯊꯛꯇꯁꯨ ꯑꯆꯧꯕ ꯖꯨꯝꯃꯦꯗꯥꯔꯤ ꯑꯃꯅꯦꯕ꯫ ꯖꯣ ꯃꯆꯥꯁꯤꯡꯁꯤ ꯄꯤꯛꯏꯉꯩꯗꯒꯤ ꯍꯧꯅ ꯁꯔꯤꯌꯠ ꯇꯝꯕꯤꯕ, ꯏꯁꯂꯥꯝ ꯇꯝꯕꯤꯕ, ꯅꯕꯤꯒꯤ ꯇꯔꯤꯀꯥꯁꯤ ꯇꯝꯕꯤꯕ꯫ ꯁꯤ ꯀꯔꯤꯒꯨꯝꯕ ꯇꯝꯕꯤꯍꯧꯗ꯭ꯔꯒꯗꯤ ꯀꯣꯟꯅ ꯃꯈꯣꯏꯅ ꯒ꯭ꯌꯥꯟ ꯇꯥꯔꯛꯑꯕ ꯃꯇꯨꯡꯗ ꯒꯦꯔꯒꯤ ꯇꯔꯤꯀꯥꯗꯨ ꯇꯝꯈ꯭ꯔꯒ ꯒꯦꯔꯒꯤ ꯃꯑꯣꯡꯗ ꯄꯨꯟꯁꯤ ꯂꯦꯟꯈꯤꯕ ꯌꯥꯏ꯫ ꯑꯗꯨꯒ ꯁꯤꯒꯤ ꯋꯥꯕꯥꯜꯁꯤ ꯃꯃꯥ ꯃꯄꯥꯒꯤ ꯃꯊꯛꯇ ꯂꯥꯛꯀꯅꯤ ꯍꯥꯏꯕꯅꯦꯕ꯫ ꯑꯗꯨꯅ ꯃꯣꯍꯇꯔꯝ ꯗꯣꯁꯇꯣ, ꯑꯩꯈꯣꯏꯅ ꯀꯔꯤꯅꯣ ꯇꯧꯒꯗꯧꯔꯤꯁꯤ ꯍꯥꯏꯕ ꯃꯇꯝꯗ, ꯗꯨꯅꯤꯌꯥꯒꯤ ꯏꯜꯃꯒꯤ ꯁꯥꯠ ꯁꯥꯠꯇ ꯁꯔꯤꯌꯠ ꯑꯃꯁꯨꯡ ꯑꯩꯈꯣꯏ ꯀꯨꯔꯥꯟ, ꯍꯗꯤꯁ, ꯁꯤꯒꯤ ꯇꯥꯂꯤꯝꯁꯦ ꯁꯤꯁꯨ ꯃꯥꯡꯗ ꯊꯝꯕ꯫ ꯑꯗꯨ ꯑꯣꯏ ꯇꯥꯔꯒꯗꯤ ꯑꯜꯂꯥꯍꯅ ꯒꯨꯝꯔꯥ ꯑꯣꯏꯕꯗꯒꯤ ꯕꯆꯤꯍꯟꯒꯅꯦꯕ꯫ ꯑꯗꯨꯒ ꯍꯧꯖꯤꯛ ꯃꯅꯤꯄꯨꯔꯗ ꯂꯩꯔꯤꯕ ꯍꯥꯂꯥꯠꯁꯤꯒꯤ ꯃꯇꯨꯡ ꯏꯟꯅ ꯃꯨꯐꯇꯤ ꯁꯥꯍꯕꯅ ꯍꯥꯏꯈ꯭ꯔꯦ, ꯑꯩꯈꯣꯏ ꯀꯔꯤ ꯇꯧꯒꯅꯤ ꯍꯥꯏꯕꯁꯤ꯫ ꯑꯌꯥꯝꯕꯅ ꯈꯥꯁ ꯇꯧꯔ ꯄꯔ ꯍꯥꯏꯔꯤꯕꯁꯤ ꯅꯨꯄꯥꯁꯤꯡꯁꯤꯅ ꯖꯣ ꯅꯃꯥꯖ ꯖꯃꯥꯠꯀꯤ ꯁꯥꯠꯇ ꯃꯁꯖꯤꯗꯇ ꯆꯪꯉꯛꯄ ꯁꯤ꯫ ꯑꯗꯨꯒ ꯅꯨꯄꯤꯁꯤꯡꯗꯨꯁꯨ ꯏꯃꯨꯡꯗ ꯄꯔꯗꯥꯗ ꯂꯩꯅ ꯂꯩꯅ ꯅꯃꯥꯖ ꯃꯇꯝ ꯃꯉꯥꯁꯨ ꯊꯥꯗꯕ, ꯖꯣ ꯇꯁꯕꯤꯍ ꯇꯍꯂꯤꯜ ꯁꯤꯁꯨ ꯊꯥꯗꯣꯛꯇꯕ, ꯑꯗꯨꯒ ꯑꯩꯈꯣꯏꯅ ꯇꯧꯈ꯭ꯔꯤꯕ ꯒꯨꯅꯥꯍꯁꯤꯡꯗꯨꯒꯤꯗꯃꯛꯇ ꯇꯣꯕꯥ ꯇꯤꯂꯥ ꯇꯧꯕ, ꯁꯤ ꯕꯣꯍꯣꯠ ꯖꯔꯨꯔꯤꯅꯦꯅ ꯑꯩꯈꯣꯏꯗ ꯈꯪꯍꯟꯕꯤꯔꯦ꯫ ꯑꯜꯂꯥꯍ ꯇꯥꯂꯥꯅ ꯑꯩꯈꯣꯏ ꯄꯨꯝꯅꯃꯛꯄꯨ ꯃꯨꯐꯇꯤ ꯁꯥꯍꯕꯅ ꯍꯥꯏꯈ꯭ꯔꯤꯁꯤꯗ ꯑꯃꯜ ꯇꯧꯕꯤ ꯇꯧꯐꯤꯛ ꯄꯤꯅꯕꯤꯕ ꯑꯣꯏꯁꯅꯨ꯫ ꯃꯍꯥꯛꯄꯨꯁꯨ ꯑꯜꯂꯥꯍ ꯇꯥꯂꯥꯅ ꯄꯨꯟꯁꯤ ꯁꯥꯡꯅ ꯑꯅꯥ ꯑꯌꯦꯛ ꯌꯥꯎꯍꯟꯗꯅ ꯑꯜꯂꯥꯍꯒꯤ ꯑꯍꯀꯥꯝ ꯑꯃꯁꯨꯡ ꯅꯕꯤꯒꯤ ꯇꯔꯤꯀꯥꯗ ꯑꯩꯈꯣꯏ ꯄꯨꯝꯅꯃꯛꯄꯨꯁꯨ ꯄꯨꯟꯁꯤ ꯂꯦꯟꯕ ꯉꯝꯕꯒꯤ ꯇꯧꯐꯤꯛ ꯄꯤꯅꯕꯤꯕ ꯑꯣꯏꯁꯅꯨ꯫